ꯃꯌꯥꯝ, ꯑꯩ ꯉꯁꯤꯗꯤ ꯊꯔꯣꯏ ꯊꯣꯡꯒꯦ ꯇꯧꯕꯅꯦ꯫ ꯑꯗꯣ ꯑꯩꯒꯤ ꯃꯨꯛꯊ꯭ꯔꯨꯕꯤꯁꯦ ꯍꯦꯛꯆꯒꯦꯀꯣ ꯈꯔ꯫ ꯑꯗꯣ ꯃꯨꯛꯊ꯭ꯔꯨꯕꯤꯁꯦ ꯌꯥꯝ ꯁꯤꯒꯜꯂꯦ꯫ ꯍꯟꯖꯟ ꯍꯟꯖꯟ ꯊꯥꯔ ꯃꯇꯨꯡꯗ ꯁꯤꯃꯗꯤ ꯌꯥꯝ ꯋꯥꯅ ꯍꯤꯡꯖꯔꯦꯀꯣ꯫ ꯃꯉꯥ ꯇꯔꯨꯛ ꯇꯔꯥꯃꯨꯛ ꯁꯨꯔꯝꯃꯦ ꯑꯩꯅ ꯊꯥꯔꯤꯁꯦ, ꯑꯗꯨꯝ ꯁꯤꯕ, ꯑꯗꯨꯝ ꯁꯤꯕ꯫ ꯁꯤꯃꯗꯤ ꯍꯤꯡꯗꯤ ꯍꯤꯡꯉꯦ꯫ ꯑꯗꯨ ꯌꯥꯝ ꯋꯥꯡꯈ꯭ꯔꯦꯕꯀꯣ꯫ ꯑꯗꯨ ꯋꯥꯡꯈꯤꯕꯗꯣ ꯁꯨꯃꯥꯏꯅ ꯇꯣꯜꯍꯥꯏꯅ ꯂꯩꯗꯣꯏ ꯁꯔꯨꯛ ꯀꯛꯊꯠꯂꯒꯦ ꯉꯁꯤ ꯇꯟꯖꯥ ꯆꯥꯔꯤꯉꯩꯁꯤꯗ꯫ ꯃꯅꯥꯁꯤꯁꯨ ꯑꯝꯇ ꯅꯝꯕꯤꯌꯨꯅꯦ, ꯑꯩ ꯃꯅꯥꯁꯦ ꯌꯥꯝ ꯐꯖꯔꯕꯅꯦ꯫ ꯀ꯭ꯋꯥ ꯃꯅꯥꯁꯤꯔꯣ ꯍꯥꯏꯁꯦ? ꯌꯥꯝ ꯐꯖꯔꯕꯅꯦ꯫ ꯀ꯭ꯋꯥꯁꯨ ꯌꯥꯝ ꯐꯖꯔꯕꯅꯦ꯫ ꯀ꯭ꯋꯥ ꯃꯅꯥ꯫ ꯀ꯭ꯋꯥ ꯃꯅꯥꯁꯦ ꯑꯍꯥꯟꯕꯗꯗꯤ ꯍꯧ ꯌꯥꯗꯗꯅ ꯁꯤꯁꯨ ꯌꯥꯝ ꯁꯤꯒꯠꯂꯝꯃꯦꯕꯀꯣ꯫ ꯑꯗꯣ ꯃꯥꯒꯤꯁꯨ ꯅꯤꯌꯣꯝ ꯌꯥꯝ ꯂꯩꯔꯝꯃꯦ꯫ ꯑꯗꯨꯒ ꯑꯩꯈꯣꯏꯒꯤ ꯊꯥꯖꯅꯕꯤ ꯏꯄꯥ ꯏꯄꯨꯒꯤ ꯂꯥꯏꯒꯤ ꯍꯥꯏꯇꯥꯔꯦ, ꯑꯗꯨꯝꯕ ꯑꯗꯨꯝ ꯑꯍꯜ ꯂꯃꯟꯅ ꯍꯥꯏꯕ ꯈꯔꯗꯣ ꯍꯟꯗꯛꯇꯤ ꯖꯣꯇꯣꯟꯗꯣ ꯉꯥꯛꯑꯒ ꯊꯥꯕꯅꯦꯕꯀꯣ꯫ ꯑꯗꯩꯗꯤ ꯍꯟꯗꯛ ꯌꯥꯝ ꯐꯖꯔꯦ꯫ ꯍꯧꯖꯤꯛ ꯃꯅꯥꯁꯦ ꯀꯨꯞꯄꯦꯕꯀꯣ, ꯅꯣꯡꯒ ꯐꯖꯅ ꯆꯨꯔꯕ ꯃꯇꯝ ꯀꯩꯅꯣꯗꯨꯗꯗꯤ ꯑꯁ ꯌꯥꯝ ꯊꯤꯅ ꯐꯖꯖꯥꯠꯅꯤ ꯃꯌꯥꯝ꯫ ꯃꯅꯥꯗꯣ ꯁꯥꯡ ꯁꯥꯡ ꯄꯥꯛꯑꯦꯕ, ꯈꯪꯕ꯭ꯔꯥ? ꯑꯗꯣ ꯍꯧꯖꯤꯛ ꯂꯣꯏꯅ ꯀꯨꯞꯄꯗ꯭ꯔꯥ ꯃꯅꯥꯁꯦ? ꯄꯤꯛꯑꯕꯅꯦ꯫ ꯄꯥꯛꯂꯛꯈꯤꯅꯤ ꯑꯃꯨꯛ꯫ ꯑꯄꯥꯛꯄ ꯁꯣꯝꯗ ꯈꯔ ꯂꯩ꯫ ꯌꯥꯝ ꯐꯖꯅ ꯄꯥꯟꯕꯅꯦ꯫ ꯍꯧꯖꯤꯛ ꯆꯥ ꯉꯝꯅꯗ꯭ꯔꯦ꯫ ꯉꯁꯥꯏꯗꯤ ꯑꯆꯧ ꯑꯆꯧꯕ ꯌꯥꯝ ꯌꯥꯎꯋꯦ꯫ ꯆꯥꯕ ꯉꯝꯅꯗ꯭ꯔꯦ꯫ ꯍꯧꯖꯤꯛ ꯑꯩꯅ ꯑꯗꯨꯝ ꯑꯆꯥꯕ ꯃꯤꯁꯤꯡꯗ ꯑꯗꯨꯝ ꯄꯤꯔꯦ, ꯄꯤꯊꯣꯛꯑꯦ꯫ ꯑꯗꯒꯤ ꯂꯥꯏ ꯇꯤꯟꯒ ꯂꯥꯏꯒ ꯀꯠꯅꯤꯡꯕ ꯈꯣꯠꯅꯤꯡꯕꯒꯤꯀꯣ ꯑꯗꯨꯝ ꯁꯤꯗ ꯂꯣꯏ ꯍꯦꯛꯅꯩ꯫ ꯑꯩꯈꯣꯏꯁꯨ ꯂꯩꯅꯗ꯭ꯔꯦ ꯍꯧꯖꯤꯛꯇꯤ, ꯏꯃꯣꯏꯅꯨ ꯀꯠꯄ ꯈꯪꯗꯦ, ꯑꯃ ꯈꯪꯗꯦ, ꯂꯥꯏꯒꯤ ꯊꯧꯔꯝꯗ꯫ ꯌꯥꯝ ꯅꯨꯡꯉꯥꯏꯌꯦ ꯁꯨꯃꯥꯏꯅ ꯍꯧꯕꯁꯦ꯫ ꯑꯗꯣ ꯚꯤꯗꯤꯑꯣꯁꯦ ꯌꯥꯝ ꯁꯥꯡꯉꯅꯤ, ꯑꯗꯨꯝ ꯍꯦꯛꯆꯜꯂꯛꯑꯒꯦꯀꯣ꯫ ꯑꯗꯨꯒ ꯌꯥꯝ ꯀꯩꯅꯣ ꯇꯧꯅ ꯑꯁꯤꯒꯤ ꯃꯇꯥꯡꯗꯨꯅ ꯀꯣꯟꯅ ꯑꯗꯨꯝ ꯍꯥꯏꯖꯔꯛꯑꯒꯦ, ꯃꯥꯒꯤ ꯍꯧꯍꯟꯅꯕꯒꯤ ꯅꯤꯌꯣꯝ ꯀꯩꯀꯥꯗꯣ꯫ ꯑꯗꯨ ꯍꯦꯛꯎꯅꯣ, ꯑꯗꯨꯒꯤ ꯃꯊꯛꯇ ꯀꯛꯑꯣ꯫ ꯁꯤ ꯃꯊꯛꯇ? ꯁ꯭ꯋꯥꯏꯗ ꯀꯛꯑꯣ꯫ ꯃꯨꯟꯈ꯭ꯔꯦ, ꯁ꯭ꯋꯥꯏꯗ ꯀꯛꯁꯤꯔꯥ? ꯁꯤꯅ ꯀꯛ ꯉꯝꯒꯗ꯭ꯔꯥ ꯈꯪꯗꯦ, ꯌꯥꯝ ꯆꯥꯎꯈ꯭ꯔꯦ꯫ ꯑꯩꯅ ꯁꯨꯝ ꯇꯟꯖꯥ ꯆꯥꯕ ꯉꯥꯏꯔꯤꯉꯩꯗꯅꯦ꯫ ꯌꯦꯡꯉꯣ꯫ ꯉꯝꯃꯔꯣꯏ꯫ ꯊꯥꯡꯅ ꯇꯧꯗ ꯌꯥꯔꯣꯏ꯫ ꯇꯦꯟꯁꯥꯒꯤ ꯂꯦꯟꯁꯤ꯫ ꯑꯁ, ꯌꯥꯝ ꯀꯜꯂꯦ꯫ ꯉꯝꯃꯣꯏ, ꯇꯦꯟꯁꯥꯒꯤ ꯂꯦꯟꯁꯤ꯫ ꯈꯨꯀꯟ ꯑꯃ ꯀꯜꯂꯦ꯫ ꯈꯨꯠꯂꯥꯏꯁꯦ ꯌꯦꯡꯉꯣ ꯃꯌꯥꯝ, ꯋꯥꯠꯇꯅꯕꯗꯤ ꯂꯩꯔ ꯑꯗꯨꯝ ꯊꯝꯖꯕ ꯑꯩ ꯅꯨꯄꯥꯅ, ꯑꯗꯨꯒ ꯁꯨꯝ ꯁꯤꯖꯤꯟꯅꯗꯕꯒꯤꯀꯣ ꯐꯤꯕꯝ ꯇꯥꯗ꯭ꯔꯦ꯫ ꯑꯍꯟꯕꯗꯤ ꯑꯃꯨꯛꯇꯪꯈꯛ ꯂꯩꯅꯈ꯭ꯔꯒ ꯈꯨꯠꯀ ꯆꯦ ꯁꯤ ꯄꯥꯏꯕꯒꯤ꯫ ꯃꯍꯧꯁꯥ ꯑꯩꯅ ꯆꯍꯤ 40ꯃꯨꯛꯀꯤ ꯃꯃꯥꯡꯗ ꯌꯨꯝ ꯁꯥ ꯆꯠꯂꯝꯕꯅꯤꯗ꯫ ꯍꯧꯖꯤꯛꯇꯤ ꯑꯍꯟ ꯑꯣꯏꯔꯕꯅꯤꯅ ꯉꯝꯗ꯭ꯔꯦ, ꯁꯣꯜꯂꯦ꯫ ꯑꯩ ꯍꯩꯕ꯭ꯔꯥ ꯌꯦꯡꯒꯦꯀꯣ, ꯍꯣꯔꯥ ꯂꯦꯟꯕ꯫ ꯃꯨꯛꯊ꯭ꯔꯨꯕꯤꯗ ꯍꯣꯔꯥ ꯂꯦꯜꯂꯦ꯫ ꯂꯦꯜꯂꯣ꯫ ꯇꯤꯡꯈꯪ ꯌꯥꯝ ꯄꯥꯜꯂꯦꯕ ꯑꯁꯤ ꯊꯤꯜꯂꯗꯤ ꯑꯩ ꯁꯤꯔꯦ꯫ ꯃꯨꯛꯊ꯭ꯔꯨꯕꯤ ꯑꯁꯦꯡꯕ ꯑꯣꯏꯕꯩꯅꯤ꯫ ꯑꯩꯁꯨ ꯌꯨꯝ ꯁꯥꯕ ꯈꯔ ꯆꯠꯄ ꯏꯟꯅꯔꯝꯕ ꯈꯔ ꯈꯔ ꯑꯗꯨꯒꯤꯅꯤ꯫ ꯑꯩ ꯃꯇꯨꯡꯗꯀꯣ ꯀꯤꯌꯦꯕ ꯇꯤꯡꯈꯪ ꯄꯥꯟꯕ ꯂꯝꯗꯗꯤ꯫ ꯊꯧꯅꯥ ꯐꯅ ꯂꯦꯟꯕ ꯉꯝꯒꯗꯕ꯫ ꯂꯦꯜꯂꯨ, ꯂꯦꯜꯂꯨ, ꯂꯦꯜꯂꯨ꯫ ꯇꯤꯡꯈꯪ ꯄꯥꯟꯕꯅꯤꯅ ꯀꯤꯖꯩꯌꯦ꯫ ꯂꯦꯜꯂꯨ, ꯂꯦꯜꯂꯨ꯫ ꯌꯥꯝ ꯍꯩꯔꯦ꯫ ꯁꯣꯝꯗ ꯑꯃꯨꯛ ꯂꯦꯜꯂꯨꯗꯅ꯫ ꯁꯣꯝ ꯃꯥꯏꯀꯩꯗꯤ ꯂꯦꯜꯂꯣ꯫ ꯁꯣꯝꯗꯒꯤ? ꯁꯣꯝꯗꯗꯤ ꯑꯣꯏ ꯑꯣꯏꯅꯩꯌꯦ꯫ ꯂꯦꯜꯂꯨꯅꯦ ꯑꯗꯨꯝ꯫ ꯂꯦꯜꯂꯨ꯫ ꯑꯣꯏ ꯑꯣꯏꯅꯩꯌꯦ꯫ ꯂꯦꯜꯂꯨ꯫ ꯂꯦꯜꯂꯨ꯫ ꯑꯁꯤꯅ ꯀꯛꯑꯣ, ꯅꯪꯒꯤ ꯀꯛꯅꯕꯁꯤꯅ ꯀꯛꯑꯣ ꯌꯥꯔꯅꯤ꯫ ꯀꯛꯅꯕꯁꯤꯅ꯫ ꯌꯥꯗ꯭ꯔꯦ, ꯑꯩꯅ ꯊꯥꯏꯅ ꯇꯝꯕꯤꯈꯤꯕ ꯀꯥꯎꯔꯦ꯫ ꯁꯥꯔꯤꯁꯦ꯫ ꯄꯛꯆꯩ ꯑꯗꯨꯝ꯫ ꯍꯨꯃꯥꯡ ꯃꯅ ꯁꯨꯕ ꯍꯥꯏꯁꯦ ꯁꯤ꯫ ꯑꯩꯁꯦ ꯍꯨꯃꯥꯡ ꯀꯟꯅ ꯇꯥꯔꯤ ꯁ꯭ꯋꯥꯏꯗ꯫ ꯀꯤꯖꯩꯌꯦ꯫ ꯑꯁ, ꯌꯥꯝ ꯀꯜꯂꯤꯕ꯫ ꯀꯜꯂꯤ꯫ ꯃꯌꯥꯝ, ꯑꯩꯒꯤ ꯅꯨꯄꯥꯅꯕꯨꯗꯤ ꯃꯥꯅ ꯀꯛꯄꯤꯒꯦꯅ ꯍꯥꯏꯌꯦꯕꯀꯣ, ꯑꯗꯨꯗ ꯑꯩ ꯑꯗꯨꯝ ꯀꯛꯆꯒꯦꯅ ꯑꯩꯅ ꯑꯗꯨꯝ ꯀꯛꯆꯔꯤꯅꯦꯕꯀꯣ ꯃꯌꯥꯝ꯫ ꯑꯁ, ꯌꯥꯝ ꯀꯜꯂꯦ꯫ ꯑꯩꯒꯤ ꯀꯩꯅꯣ ꯇꯦꯛꯈꯤꯗꯧ ꯃꯥꯜꯂꯦ ꯈꯨꯠꯂꯥꯏꯒꯁꯦ꯫ ꯑꯩꯒꯤ ꯂꯩ ꯄꯥꯝꯖꯕꯅꯤꯅ ꯈꯔ ꯈꯔ ꯀꯛꯄ꯫ ꯑꯃ, ꯌꯥꯝ ꯀꯜꯂꯦ꯫ ꯌꯥꯝ ꯀꯜꯂꯦ꯫ ꯁꯣꯝꯗ ꯀꯛꯑꯣ, ꯁꯨꯃꯥꯏꯅ ꯇꯧ, ꯁꯨꯃꯥꯏꯅ ꯇꯧ꯫ ꯎꯆꯤꯟ ꯅꯥꯆꯤꯟꯅ ꯌꯥꯔꯦ꯫ ꯃꯌꯥꯝ, ꯑꯩꯗꯤ ꯍꯩꯇ꯭ꯔꯥ? ꯋꯥꯡꯉꯦ ꯁꯤꯕꯨꯛꯇ꯫ ꯌꯦꯡꯉꯨꯅꯦ, ꯈꯨꯋꯥꯡꯁꯦ꯫ ꯐꯖꯅ ꯃꯉꯥ꯫ ꯃꯄꯥꯟ ꯌꯥꯎꯔꯝꯃꯦ, ꯏꯃꯥ꯫ ꯃꯄꯥꯟ ꯁꯥꯔꯝꯃꯦ ꯇꯣ꯫ ꯌꯥ, ꯅꯨꯡꯁꯤꯗ꯭ꯔꯦ ꯌꯦꯡꯉꯨꯅꯦ꯫ ꯌꯥꯔꯦ, ꯁꯤꯗ ꯑꯗꯨꯝ ꯍꯧꯖꯔꯛꯑꯅꯤ꯫ ꯁꯤ ꯋꯥꯡꯉꯦ, ꯑꯥ ꯌꯧꯒꯅꯤ, ꯌꯨꯝꯃꯨꯛ ꯋꯥꯡꯉꯅꯤ ꯀꯩꯗꯧꯅꯤ꯫ ꯑꯣ, ꯁꯤꯗꯁꯨ ꯌꯥꯝ ꯁꯥꯔꯦ ꯃꯄꯥꯟ꯫ ꯅꯨꯡꯁꯤ ꯌꯥꯝꯅ, ꯄꯤꯛꯇ꯭ꯔꯨ ꯃꯄꯥꯟ ꯁꯥꯔꯦ꯫ ꯑꯗꯨꯗꯤ ꯍꯧꯖꯤꯛ ꯃꯅꯥꯁꯤꯡꯁꯦ ꯍꯦꯛꯆꯟꯖꯔꯒꯦ꯫ ꯑꯩ ꯑꯗꯨꯝ ꯀꯪꯍꯜꯂꯒ ꯊꯝꯃꯁꯨ, ꯐ꯭ꯔꯣꯖꯟꯗꯕꯨ ꯊꯝꯃꯁꯨ ꯑꯗꯨꯝ ꯏꯆꯟꯗ ꯆꯟꯅꯔꯦꯀꯣ ꯃꯌꯥꯝ꯫ ꯑꯩꯁꯤ ꯐ꯭ꯔꯣꯖꯟ ꯊꯝꯖꯤꯟ ꯌꯥꯒꯗ꯭ꯔꯣ? ꯌꯥꯅꯤ꯫ ꯊꯝꯖꯤꯟꯈ꯭ꯔꯣ ꯑꯗꯨꯗꯤ, ꯄꯥꯝꯃꯨꯗ꯭ꯔꯣ? ꯄꯥꯝꯃꯨꯏꯌꯦ, ꯑꯗꯨ ꯀꯩ ꯀꯩꯅꯣ ꯊꯥꯛꯍꯧꯔꯅꯤ꯫ ꯂꯣꯏ ꯆꯥꯔꯗꯤ ꯉꯝꯃꯣꯏꯗꯅ꯫ ꯆꯥꯕꯗꯤ ꯉꯝꯃꯣꯏ, ꯀꯣꯠꯂꯒ ꯆꯥꯔꯁꯨ ꯌꯥꯏ꯫ ꯏꯁꯥꯒꯤ ꯁꯨꯃꯥꯏꯅꯒ ꯈꯤꯇꯪꯒ ꯒꯝꯂꯥꯗꯒ ꯊꯥꯔ ꯍꯧꯖꯕꯒꯤ ꯚꯦꯂꯨ ꯊꯥꯗꯕꯅꯤꯅꯗꯤ ꯈꯪꯉꯣꯏꯕ꯫ ꯃꯌꯥꯝ, ꯑꯁꯨꯛ ꯌꯥꯝ ꯋꯥꯅ ꯊꯥꯖꯔꯤꯕ ꯄꯣꯠꯁꯦ ꯑꯩꯈꯣꯏꯗ ꯍꯥꯏꯔꯝꯗꯕꯤꯗ ꯍꯦꯛꯄ ꯀꯥꯡꯕꯨ ꯈꯔꯁꯨ ꯑꯗꯨꯝ ꯌꯥꯎꯋꯦꯕꯀꯣ꯫ ꯑꯗꯨꯅꯦꯕ ꯑꯩ ꯏ ꯌꯥꯝ ꯀꯥꯖꯔꯤꯁꯦ꯫ ꯍꯥꯏꯗꯤ ꯑꯩꯈꯣꯏꯗ ꯍꯥꯏꯔꯛꯑꯒꯕꯨꯗꯤ ꯑꯩꯅ ꯑꯗꯨꯝ ꯐꯖꯅ ꯍꯦꯛꯄꯤꯔꯒ ꯑꯗꯨꯝ ꯍꯔꯥꯎ ꯍꯔꯥꯎ ꯄꯤꯕꯤꯌꯦꯕꯀꯣ, ꯅꯣꯡ ꯐꯥꯗꯣꯛ ꯇꯥꯟꯖꯥ ꯆꯥꯗꯕꯩ ꯍꯥꯏꯔꯛꯏꯅꯦꯅ ꯈꯜꯂꯒ꯫ ꯑꯗꯣ ꯍꯥꯏꯔꯝꯗꯅ ꯍꯦꯛꯄꯁꯤꯅꯦꯕ ꯑꯩꯅ ꯏ ꯌꯥꯝ ꯀꯥꯔꯤꯁꯦ꯫ ꯈꯨꯌꯦꯛ ꯆꯥꯌꯦꯛꯁꯨ ꯌꯥꯝ ꯂꯨꯗꯕꯗꯣ꯫ ꯁꯥꯎꯅꯤꯡꯗ꯭ꯔꯅꯦꯀꯣ ꯃꯌꯥꯝ ꯑꯗꯨꯃꯥꯏꯅ ꯇꯧꯕꯁꯦ? ꯁꯤꯈꯩ ꯍꯦꯛꯆꯔꯦ ꯇꯣ ꯃꯌꯥꯝ, ꯌꯥꯝꯁꯨ ꯌꯥꯝ ꯄꯥꯜꯂꯝꯗ꯭ꯔꯥ? ꯊꯥꯖꯗꯅ꯫ ꯑꯗꯣ ꯁꯤ ꯒꯝꯂꯥꯗꯗꯤ ꯄꯤꯛꯑꯦꯅ ꯕꯥꯇꯤꯟ ꯃꯆꯥꯁꯤꯗ, ꯕꯥꯇꯤꯟ ꯑꯍꯟꯕ ꯁꯔꯞ ꯂꯩꯕꯗ ꯍꯥꯄꯛꯄꯗꯣ, ꯑꯗꯨꯗ ꯊꯥꯖꯕꯅꯦꯕ꯫ ꯑꯗꯣ ꯕꯥꯇꯤꯟ ꯑꯍꯟꯕ ꯍꯥꯏꯖꯤꯜꯂꯤ꯫ ꯑꯍꯟꯕꯅꯦ꯫ ꯔꯪ ꯇꯩꯕꯩ ꯕꯥꯇꯤꯟ꯫ ꯑꯗꯨꯅꯦ, ꯔꯪ ꯇꯩꯕ ꯕꯥꯇꯤꯟꯗꯤ ꯄꯪꯍꯥꯏ ꯍꯥꯏꯖꯤꯜꯂꯤ꯫ ꯃꯣꯏ ꯃꯄꯥꯝꯆꯥꯏ ꯀꯥꯔꯟꯁꯦ ꯑꯝꯇ ꯌꯦꯡꯉꯨ ꯃꯌꯥꯝ, ꯑꯩꯅ ꯚꯤꯗꯤꯑꯣ ꯅꯝꯃꯤꯀꯥꯟꯁꯤꯗ꯫ ꯄꯨꯔꯥ ꯀꯔꯟ ꯌꯥꯝ ꯇꯥꯏ ꯍꯥꯏꯕ꯫ ꯑꯍꯟꯕꯅꯦꯕ ꯃꯌꯥꯝ, ꯑꯗꯣ ꯔꯪ ꯇꯩꯕꯩ ꯁꯤꯖꯤꯟꯅꯔꯨꯕꯗꯨ ꯈꯛꯇꯪ ꯈꯛꯅꯦꯕ, ꯑꯗꯣ ꯑꯍꯟꯕ ꯅꯠꯇ꯭ꯔꯅꯦ ꯃꯌꯥꯝ? ꯅꯍꯥꯟꯈꯩ ꯕꯖꯥꯔꯗ ꯑꯗꯨꯝ ꯂꯩꯔ ꯆꯥꯏꯅꯦꯕ, ꯈꯪꯕ꯭ꯔꯥ? ꯇꯉꯥꯏ ꯐꯗꯕ ꯁꯨꯃꯥꯏꯅ ꯁꯨꯝ ꯌꯨꯝꯗ ꯄꯥꯟꯕꯁꯦ ꯐꯖꯩꯗꯅꯀꯣ, ꯑꯗꯣ ꯊꯥꯗꯕ ꯃꯤꯅꯗꯤ ꯈꯪꯗꯕꯅꯤꯅ꯫ ꯑꯩꯈꯣꯏꯒꯤ ꯅꯍꯥꯟꯈꯩ ꯄꯤꯁꯛ ꯄꯤꯛꯏꯉꯩꯗꯨꯗꯀꯣ, ꯑꯁ, ꯇꯨꯝꯕꯒꯤ ꯍꯦꯛꯇ ꯉꯝꯕꯒ ꯌꯥꯎꯋꯦ, ꯊꯋꯥꯏ ꯌꯥꯝ ꯊꯤ ꯅꯨꯡꯉꯥꯏꯇꯖꯥꯠꯅꯤꯀꯣ꯫ ꯌꯥꯝ ꯋꯥꯅ ꯊꯥꯖꯕꯅꯤꯅ ꯑꯩꯈꯣꯏꯗꯤ ꯊꯔꯣꯏ ꯊꯣꯡꯕꯗ ꯍꯥꯞꯇꯣꯔꯦ꯫ ꯁꯣꯏ ꯉꯥꯝꯕꯒꯤ ꯁꯨꯃꯥꯏꯅ ꯍꯦꯛꯄ ꯅꯣꯡ ꯐꯥꯗꯣꯛꯀꯤ ꯑꯗꯨꯝ, ꯑꯗꯩ ꯁꯨꯃꯥꯏꯅꯒ ꯍꯦꯛꯄ ꯅꯨꯃꯤꯠꯁꯤꯗꯒ ꯍꯦꯛꯀꯦ ꯂꯥꯛꯑꯗꯤ ꯍꯔꯥꯎ ꯍꯔꯥꯎ ꯃꯌꯥꯝ ꯄꯤꯊꯣꯛꯀꯗꯕ ꯑꯩꯁꯨ꯫ ꯑꯗꯨ ꯅꯠꯇꯕꯅꯤꯅ ꯌꯨꯝꯗ ꯄꯥꯟꯕ ꯍꯥꯏꯁꯦ ꯑꯩꯈꯣꯏꯗꯤ ꯆꯥꯊꯣꯛꯇꯦꯕ, ꯁꯨꯝ ꯌꯦꯡꯕ ꯅꯨꯡꯉꯥꯏꯕ, ꯋꯥꯈꯜ ꯅꯨꯡꯉꯥꯏꯕꯒꯤ ꯊꯝꯃꯤꯕ ꯍꯥꯏꯗꯨꯅꯦꯕꯀꯣ꯫ ꯑꯗꯨꯗꯤ ꯉꯁꯤꯒꯤ ꯊꯔꯣꯏ ꯊꯣꯡꯕꯁꯦ ꯐꯖꯅ ꯊꯣꯡꯊꯔꯒꯦꯀꯣ꯫ ꯁꯤꯗ ꯍꯥꯞꯇꯣꯏꯔꯥ? ꯃꯌꯥꯝ ꯊꯔꯣꯏ ꯊꯣꯡꯕꯒꯤ ꯚꯤꯗꯤꯑꯣꯗꯣ ꯑꯃꯨꯛ ꯉꯥꯏꯕꯤꯔꯝꯃꯣ ꯃꯌꯥꯝ꯫ ꯉꯁꯤꯒꯤꯗꯤ ꯁ꯭ꯋꯥꯏꯗ ꯑꯗꯨꯝ ꯂꯣꯏꯁꯤꯟꯖꯔꯒꯦ꯫ ꯚꯤꯗꯤꯑꯣꯁꯦ ꯁꯨꯝ ꯄꯨꯟꯁꯤꯟꯕꯁꯤꯗꯀꯣ, ꯑꯩꯒꯤ ꯀ꯭ꯋꯥ ꯃꯅꯥꯁꯤꯁꯨ ꯎꯅꯤꯡꯕ, ꯑꯗꯨꯅ ꯌꯥꯝ ꯁꯥꯡꯗꯣꯛꯈ꯭ꯔꯦꯀꯣ ꯃꯌꯥꯝ꯫ ꯕꯥꯏ ꯕꯥꯏ꯫